ꯑꯩꯈꯣꯏꯒꯤ ꯉꯁꯤꯒꯤ ꯆꯤꯐ ꯒꯦꯁꯀꯤ ꯐꯝ ꯂꯥꯡ ꯂꯦꯡꯁꯤꯟꯕꯤꯒꯗꯕ ꯑꯣꯅꯔꯦꯕꯜ ꯑꯦꯝ.ꯑꯦꯜ.ꯑꯦ ꯆꯪꯉꯛꯄ ꯃꯇꯝꯗ ꯑꯩꯈꯣꯏ ꯄ꯭ꯂꯦꯌꯔꯁꯤꯡ ꯑꯃꯗꯤ ꯌꯦꯡꯕꯤꯔꯤꯕ ꯚꯥꯕꯣꯛꯁꯤꯡ ꯑꯃꯨꯛꯇꯪ ꯀ꯭ꯂꯦꯄꯤꯡ ꯇꯧꯔꯒ ꯑꯩꯈꯣꯏ ꯍꯔꯥꯎ ꯍꯔꯥꯎꯅ ꯇꯔꯥꯝꯅ ꯑꯣꯛꯃꯤꯟꯅꯁꯤ ꯍꯥꯏꯗꯨꯅ ꯍꯟꯅ ꯀ꯭ꯂꯕꯀꯤ ꯃꯥꯏꯀꯩꯗꯒꯤ ꯅꯤꯡꯁꯤꯡꯖꯔꯤ꯫ ꯉꯁꯤꯒꯤ ꯑꯩꯈꯣꯏ ꯏꯍꯥꯟ ꯍꯥꯟꯅ ꯑꯩꯈꯣꯏ हेलो हेलो ꯑꯩꯒꯤ ꯁꯤꯒꯦꯁꯀꯤ ꯃꯐꯝꯗ ꯂꯩꯅ ꯁꯦꯜ ꯊꯝꯕꯤꯒꯅꯤ ꯃꯈꯥ ꯇꯥꯖꯔꯛꯄꯗ ꯉꯁꯤꯒꯤ ꯑꯅꯤꯁꯨꯕ ꯏꯀꯣꯟ ꯇ꯭ꯔꯣꯐꯤ ꯐꯥꯏꯅꯦꯜ ꯃꯦꯠꯆ ꯑꯁꯤꯒ ꯃꯔꯤ ꯂꯩꯅꯕ ꯀ꯭ꯂꯕꯀꯤ ꯁꯥꯏꯠꯇꯒꯤ ꯄꯤꯔꯛꯄ ꯋꯥꯔꯣꯜ ꯑꯃꯇꯪ ꯊꯝꯕꯤꯒꯅꯤ ꯂꯧꯁꯤꯟꯖꯒꯦ ꯀ꯭ꯂꯕ ꯑꯁꯤꯒꯤ ꯁꯦꯀ꯭ꯔꯦꯇꯔꯤ ꯗꯥꯔꯋꯤꯟ ꯑꯣꯀ꯭ꯔꯝ